ꯑꯍꯥꯟꯕꯃꯛꯇꯗ ꯉꯁꯤꯒꯤ ꯃꯦꯗꯤꯇꯦꯁꯟ ꯑꯁꯤꯗ Axn Sadokpamna Darkar Tade asida ꯇꯔꯥꯝꯅ ꯑꯣꯛꯆꯔꯤ꯫ ꯉꯁꯤꯒꯤ ꯃꯦꯗꯤꯇꯦꯁꯟ ꯑꯁꯤꯗꯤ ꯑꯩꯈꯣꯏꯒꯤ ꯋꯥꯈꯜ, ꯑꯩꯈꯣꯏꯒꯤ ꯄꯨꯟꯁꯤ, ꯑꯩꯈꯣꯏꯒꯤ ꯌꯨꯝ ꯂꯨꯆꯤꯡꯕꯤꯗꯨꯅ ꯁꯦꯝꯕꯤꯗꯨꯅ ꯃꯥꯏꯀꯩ ꯆꯨꯝꯍꯜꯂꯤꯕ ꯑꯗꯣꯝꯒꯤꯗꯃꯛꯇꯅꯤ꯫ ꯃꯐꯝ ꯆꯥꯅ ꯐꯝꯕꯤꯌꯨ, ꯃꯤꯠ ꯎꯏꯁꯤꯟꯕꯤꯌꯨ, ꯍꯧꯔꯁꯤ꯫ ꯅꯥꯇꯣꯟꯗꯒꯤ ꯁ꯭ꯋꯔ ꯁꯥꯡꯅ ꯆꯤꯡꯁꯤꯟꯕꯤꯌꯨ, ꯌꯥꯗꯒꯤ ꯇꯞꯅ ꯍꯣꯟꯗꯣꯛꯄꯤꯔꯨ꯫ ꯑꯃꯨꯛꯇꯪꯒ ꯅꯥꯇꯣꯟꯗꯒꯤ ꯁ꯭ꯋꯔ ꯁꯥꯡꯅ ꯆꯤꯡꯁꯤꯟꯕꯤꯌꯨ, ꯌꯥꯗꯒꯤ ꯁ꯭ꯋꯔ ꯇꯞꯅ ꯍꯣꯟꯗꯣꯛꯄꯤꯔꯛꯑꯣ꯫ ꯑꯗꯣꯝꯅ ꯉꯁꯤ ꯑꯩꯈꯣꯏ ꯃꯌꯥꯝ, ꯑꯩꯈꯣꯏ ꯀꯌꯥ ꯑꯃ, ꯑꯩꯈꯣꯏꯒꯤ ꯋꯥꯈꯜ, ꯑꯩꯈꯣꯏꯒꯤ ꯑꯋꯥꯕ, ꯑꯩꯈꯣꯏꯒꯤ ꯅꯨꯡꯉꯥꯏꯕ ꯑꯃ ꯄꯨꯗꯨꯅ ꯆꯠꯂꯤ꯫ ꯑꯗꯨꯕꯨ ꯍꯧꯖꯤꯛꯇꯤ ꯃꯐꯝ ꯑꯁꯤꯗ, ꯃꯇꯝ ꯑꯁꯤꯗ ꯏꯁꯥꯅ ꯏꯁꯥꯕꯨ ꯑꯃꯨꯛ ꯁꯦꯝꯒꯠꯁꯤ꯫ ꯁ꯭ꯋꯔ ꯁꯥꯡꯅ ꯆꯤꯡꯁꯤꯟꯕꯤꯌꯨ, ꯁ꯭ꯋꯔ ꯇꯞꯅ ꯍꯣꯟꯗꯣꯛꯄꯤꯔꯨ꯫ ꯐꯥꯎꯕꯤꯌꯨ ꯑꯗꯣꯝꯅ ꯐꯝꯂꯤꯕ ꯆꯧꯀ꯭ꯔꯤ ꯑꯗꯨ, ꯑꯗꯣꯝꯒꯤ ꯃꯈꯥꯗ ꯂꯩꯔꯤꯕ ꯂꯩꯕꯥꯛ ꯑꯗꯨ, ꯁꯪꯁꯥꯔ ꯑꯁꯤꯅ ꯑꯗꯣꯝꯗ ꯄꯨꯔꯛꯂꯤꯕ ꯅꯨꯡꯉꯥꯏꯕꯁꯤ ꯇꯞꯅ ꯆꯤꯡꯁꯤꯟꯕꯤꯌꯨ꯫ ꯅꯨꯡꯉꯥꯏꯕꯁꯤꯒ ꯂꯣꯏꯅꯅ ꯑꯗꯣꯝꯒꯤ ꯂꯦꯡꯖꯨꯝ ꯑꯗꯨ ꯐꯥꯖꯤꯟꯕꯤꯔꯅꯨ, ꯊꯥꯗꯕꯤꯔꯣ꯫ ꯑꯗꯣꯝꯒꯤ ꯈꯗꯥꯡ ꯆꯤꯛꯁꯤꯟꯕꯤꯔꯅꯨ, ꯋꯥꯕꯒꯤ ꯃꯇꯝ ꯅꯠꯇ꯭ꯔꯦ꯫ ꯃꯐꯝ ꯑꯁꯤꯗ ꯑꯗꯣꯝ ꯃꯐꯝ ꯆꯥꯅ ꯏꯁꯥꯒ ꯂꯣꯏꯅꯅ ꯏꯁꯥꯒꯤ ꯋꯥꯈꯜꯗ ꯂꯩꯔꯤꯕꯅꯤ꯫ ꯆꯤꯡꯁꯤꯟꯕꯤꯔꯨ ꯑꯗꯣꯝꯒꯤ ꯁꯣꯔꯗ ꯋꯥꯈꯜꯒꯤ ꯅꯨꯡꯉꯥꯏꯕ, ꯋꯥꯈꯜꯒꯤ ꯏꯪꯗꯕ ꯑꯁꯤ ꯍꯣꯟꯗꯣꯛꯄꯤꯈꯣ ꯑꯗꯣꯝꯅ ꯄꯨꯔꯝꯂꯤꯕ ꯄꯣꯠꯂꯨꯝ ꯀꯌꯥ ꯑꯁꯤ꯫ ꯍꯧꯖꯤꯛ ꯈꯟꯕꯤꯌꯨ ꯑꯗꯣꯝꯒꯤ ꯋꯥꯈꯜꯗ ꯈꯥꯎ ꯑꯅꯤ꯫ ꯈꯥꯎ ꯑꯃꯗꯤ ꯑꯗꯣꯝꯒꯤ ꯈꯨꯠꯇ ꯂꯩ꯫ ꯌꯨꯝꯒꯤ ꯇꯧꯒꯗꯕ ꯊꯕꯛ ꯀꯌꯥ ꯑꯃ, ꯑꯗꯣꯝꯅ ꯏꯁꯥꯒꯤ ꯁꯦꯝꯒꯗꯕ ꯀꯌꯥ ꯑꯃ, ꯑꯗꯣꯝꯅ ꯃꯤꯑꯣꯏꯀꯌꯥ ꯑꯃꯒꯤ ꯁꯦꯝꯒꯠꯀꯗꯕ ꯀꯌꯥ ꯑꯃ꯫ ꯈꯥꯎ ꯑꯃꯗꯤ ꯑꯗꯣꯝꯒꯤ ꯋꯥꯈꯜꯗ ꯂꯩ꯫ ꯑꯗꯣꯝꯅ ꯃꯈꯣꯏꯒꯤꯗꯃꯛꯇ ꯈꯜꯂꯤꯕ, ꯍꯌꯦꯡꯒꯤꯗꯃꯛꯇ ꯅꯤꯡꯂꯤꯕ, ꯍꯧꯈ꯭ꯔꯕ ꯀꯌꯥ ꯑꯃꯒꯤꯗꯃꯛꯇ ꯋꯥꯔꯤꯕ, ꯑꯗꯨꯒ ꯃꯔꯨꯑꯣꯏꯅ ꯑꯗꯣꯝꯅ ꯍꯪꯂꯤ ꯂꯦꯞꯇꯅ, ꯑꯩꯒꯤ ꯑꯉꯝꯕ ꯊꯥꯛꯇ ꯑꯩꯅ ꯉꯁꯤ ꯍꯣꯠꯅꯈꯤꯕ꯭ꯔꯥ ꯍꯥꯏꯅ꯫ ꯃꯁꯤꯒꯤ ꯈꯥꯎ ꯑꯁꯤꯅ ꯑꯗꯣꯝꯒꯤ ꯋꯥꯈꯜꯗ, ꯑꯗꯣꯝꯒꯤ ꯄꯨꯟꯁꯤꯗ, ꯑꯗꯣꯝꯒꯤ ꯅꯪꯒꯜꯗ ꯈ꯭ꯋꯥꯏꯗꯒꯤ ꯂꯨꯝꯕ ꯄꯣꯠꯁꯛ ꯑꯗꯨ ꯑꯣꯏꯔꯤ꯫ ꯑꯗꯨꯕꯨ ꯍꯧꯖꯤꯛꯇꯤ ꯃꯁꯤꯒꯤ ꯈꯥꯎ ꯑꯁꯤꯗꯒꯤ ꯑꯃꯃꯝꯇ ꯑꯣꯏꯅ ꯂꯧꯊꯣꯛꯑꯒ ꯃꯈꯥꯗ ꯊꯝꯁꯤ꯫ ꯁ꯭ꯋꯔ ꯆꯤꯡꯁꯤꯟꯕꯤꯌꯨ, ꯁ꯭ꯋꯔ ꯍꯣꯟꯗꯣꯛꯄꯤꯔꯣ꯫ ꯌꯦꯡꯕꯤꯌꯨ ꯈꯥꯎꯁꯤꯗ ꯌꯥꯎꯔꯤꯕ ꯀꯌꯥ ꯑꯁꯤ ꯑꯗꯣꯝꯅ ꯅꯥꯏꯇꯣꯝꯇ ꯄꯨꯗꯕ ꯌꯥꯗꯦ ꯍꯥꯏꯅ ꯂꯩꯇꯦ꯫ ꯑꯃꯃꯝꯇ ꯇꯞꯅ ꯅꯨꯡꯁꯤꯅ ꯂꯧꯈꯠꯄꯤꯔꯛꯎ꯫ ꯑꯗꯣꯝꯒꯤ ꯋꯥꯈꯜꯗ ꯋꯥꯍꯜꯂꯤꯕ ꯀꯌꯥ ꯑꯃ ꯑꯣꯏꯔꯕꯁꯨ ꯃꯈꯣꯏꯅ ꯑꯗꯣꯝꯕꯨ ꯁꯦꯝꯂꯤꯕꯅꯤ꯫ ꯊꯝꯕꯤꯈꯣ ꯇꯞꯅ ꯃꯈꯥꯗ, ꯂꯩꯕꯥꯛ ꯇꯝꯅ꯫ ꯋꯥꯕꯤꯒꯅꯨ ꯏꯁꯥꯗ꯫ ꯂꯩꯕꯥꯛ ꯑꯁꯤꯅ ꯃꯈꯣꯏꯕꯨ ꯃꯈꯣꯏꯒꯤ ꯑꯔꯨꯝꯕ ꯑꯁꯤ ꯄꯨꯕ ꯉꯝꯒꯅꯤ꯫ ꯇꯞꯅ ꯊꯝꯕꯤꯌꯨ, ꯑꯃꯃꯝꯗ ꯑꯣꯏꯅ ꯂꯧꯊꯣꯛꯄꯤꯔꯛꯎ꯫ ꯁ꯭ꯋꯔ ꯁꯥꯡꯅ ꯆꯤꯡꯁꯤꯟꯕꯤꯌꯨ, ꯄꯨꯁꯤꯟꯕꯤꯔꯛꯎ ꯏꯁꯥꯗ ꯈꯪꯌꯥꯡ ꯌꯥꯡꯂꯛꯂꯤꯕ ꯑꯁꯤ ꯑꯗꯣꯝꯒꯤ ꯋꯥꯈꯜꯗꯒꯤ
ꯄꯣꯠꯁꯛ ꯑꯁꯤ ꯊꯥꯗꯈꯤꯕ ꯃꯇꯝꯗ ꯅꯨꯡꯉꯥꯏꯔꯛꯂꯤꯕꯁꯤ ꯍꯣꯟꯗꯣꯛꯄꯤꯈꯣ, ꯆꯠꯍꯟꯕꯤꯈꯣ ꯋꯥꯔꯝꯕ ꯀꯌꯥ ꯑꯗꯨ, ꯆꯩꯅꯥ ꯀꯌꯥ ꯑꯗꯨ꯫ ꯍꯥꯏꯕꯤꯌꯨ ꯏꯊꯟꯇꯅ, ꯑꯩ ꯏꯁꯥꯅ ꯀꯣꯟꯅꯩ, ꯑꯩ ꯏꯁꯥꯅ ꯀꯣꯟꯅꯩ꯫ ꯂꯣꯏꯁꯤꯜꯂꯛꯄꯗ ꯑꯗꯣꯝꯒꯤ ꯁꯣꯔ ꯈꯨꯗꯤꯡ, ꯆꯤꯡꯁꯜꯂꯤ ꯈꯨꯗꯤꯡ ꯐꯥꯎꯕꯤꯌꯨ ꯑꯗꯣꯝꯒꯤ ꯊꯧꯅꯥ ꯑꯃꯨꯛ ꯍꯟꯅ ꯍꯜꯂꯛꯂꯤꯕꯁꯤ꯫ ꯆꯤꯡꯁꯟꯕꯤꯌꯨ ꯏꯪꯊꯔꯛꯂꯤꯕꯗꯨ, ꯍꯣꯟꯗꯣꯛꯄꯤꯈꯣ ꯂꯨꯝꯂꯤꯕ ꯀꯌꯥ ꯑꯁꯤ꯫ ꯑꯃꯨꯛꯇꯪꯒ ꯁꯣꯔ ꯁꯥꯡꯅ ꯆꯤꯡꯁꯟꯕꯤꯌꯨ, ꯁꯣꯔ ꯇꯞꯅ ꯍꯣꯟꯗꯣꯛꯄꯤꯔꯛꯑꯣ꯫ ꯈꯨꯠꯁꯥꯁꯤꯡ ꯇꯞꯅ ꯂꯦꯡꯕꯤꯌꯨ, ꯈꯣꯡꯁꯥꯁꯤꯡ ꯇꯞꯅ ꯂꯦꯡꯕꯤꯌꯨ꯫ ꯃꯦꯀꯞ ꯇꯧꯕꯤꯔꯛꯎ꯫ ꯑꯗꯣꯝꯅ ꯀꯔꯤꯒꯨꯝꯕ ꯃꯇꯝ ꯂꯥꯛꯀꯅꯤ ꯑꯗꯣꯝꯒꯤ ꯄꯨꯟꯁꯤꯗ ꯃꯤꯀꯨꯞ ꯀꯌꯥ ꯑꯗꯨꯗ ꯋꯥꯔꯛꯄ ꯇꯥꯔꯕ, ꯂꯨꯝꯃꯛꯄ ꯇꯥꯔꯕ ꯇꯞꯅ ꯊꯥꯡꯗꯕꯤꯌꯨ꯫ ꯀꯥꯎꯕꯤꯒꯅꯨ, ꯑꯗꯣꯝ ꯊꯧꯅꯥ ꯀꯌꯥ ꯌꯥꯎꯏ꯫ ꯊꯥꯒꯠꯆꯔꯤ ꯉꯁꯤꯒꯤ ꯃꯦꯗꯤꯇꯦꯁꯟ ꯑꯁꯤ ꯇꯧꯕꯤꯕꯒꯤꯗꯃꯛꯇ꯫ ꯑꯗꯣꯝꯒꯤ ꯊꯧꯅꯥ, ꯑꯗꯣꯝꯒꯤ ꯄꯥꯡꯒꯜ ꯊꯥꯒꯠꯅꯤꯡꯉꯥꯏꯅꯤ꯫ ꯂꯦꯞꯄ ꯂꯩꯇꯅ ꯍꯣꯠꯅꯕꯤꯌꯨ, ꯂꯦꯞꯄ ꯂꯩꯇꯅ ꯑꯩꯈꯣꯏꯕꯨ ꯂꯨꯆꯤꯡꯕꯤꯌꯨ, ꯃꯥꯏꯀꯩ ꯆꯨꯝꯅ ꯄꯨꯕꯤꯌꯨ꯫ ꯑꯗꯨꯒꯁꯨ ꯑꯁꯨꯝꯅ ꯃꯦꯗꯤꯇꯦꯁꯟ ꯁꯦꯁꯟ ꯀꯌꯥ ꯑꯃ ꯂꯦꯞꯇꯅ ꯑꯌꯨꯛ ꯈꯨꯗꯤꯡꯒꯤ ꯑꯗꯣꯝꯅ ꯄꯥꯡꯊꯣꯛꯅꯤꯡꯕ ꯇꯥꯔꯒꯗꯤ ꯑꯩꯈꯣꯏꯒꯤ ꯑꯣꯏꯕ DT ꯃꯦꯗꯤꯇꯦꯁꯟ ꯀ꯭ꯂꯕ ꯍꯥꯏꯅ ꯂꯩꯖꯩ꯫ ꯃꯁꯤꯗ ꯑꯗꯣꯝꯅ ꯑꯗꯣꯝꯒꯤ ꯋꯥꯈꯜ ꯑꯗꯨ ꯄꯨꯟꯅ ꯍꯦꯟꯒꯠꯍꯟꯅꯤꯡꯕ ꯇꯥꯔꯒꯗꯤ ꯀꯣꯟꯇꯦꯛ ꯗꯤꯇꯦꯜꯁ ꯃꯈꯥꯗ ꯊꯝꯖꯔꯝꯕꯅꯤ꯫ ꯌꯥꯎꯕꯤꯔꯛꯎ, ꯁꯦꯝꯒꯠꯄꯤꯌꯨ, ꯄꯨꯜꯂꯞꯅ ꯆꯥꯎꯈꯠꯃꯤꯟꯅꯁꯤ꯫ ꯊꯥꯒꯠꯆꯔꯤ꯫